ꯃꯃꯥꯡꯒꯤ ꯑꯩꯈꯣꯏꯅ ꯇꯥꯡ 23 ꯅꯕꯦꯝꯕꯔ ꯃꯗꯨꯒꯤ ꯅꯨꯃꯤꯠꯇꯁꯨ ꯑꯩꯈꯣꯏꯒꯤ ꯏꯃꯥꯒꯤ ꯃꯩꯔꯥꯅ ꯄ꯭ꯔꯦꯁ ꯃꯤꯠ ꯑꯃꯈꯛ ꯇꯧꯖꯔꯒ ꯃꯗꯨꯒꯤ ꯅꯨꯃꯤꯠ ꯆꯥꯏꯊꯣꯟꯗꯒꯤ ꯑꯩꯈꯣꯏꯒꯤ ꯏꯆꯥ ꯁꯣꯐꯤꯌꯥ ꯃꯥꯅ ꯁꯤꯔꯛꯄꯒꯤ ꯃꯇꯥꯡꯗ ꯁꯔꯀꯥꯔꯗ ꯍꯪꯈꯤꯕ ꯄꯣꯠ ꯑꯩꯈꯣꯏꯁꯦ ꯕꯟꯗꯤꯒꯤ ꯍꯥꯃꯦꯡ ꯑꯣꯏꯅ ꯑꯣꯏꯕꯤꯗꯣꯔꯤꯕ꯭ꯔꯥ ꯑꯣꯏꯕꯤꯔꯣꯏꯗꯣꯔꯤꯕ꯭ꯔꯥ ꯄꯥꯎꯈꯨꯝ ꯄꯤꯌꯨ ꯍꯥꯏꯕꯗꯣ ꯇꯁꯦꯡꯅ ꯆꯤꯟꯗꯒꯤ ꯑꯣꯏꯅ ꯊꯣꯛꯂꯛꯇ꯭ꯔꯒꯁꯨ ꯑꯩꯈꯣꯏꯒꯤ ꯇꯥꯡ 23ꯗꯒꯤꯅ ꯉꯁꯤ ꯇꯥꯡ 12 ꯐꯥꯎꯒꯤ ꯃꯅꯨꯡꯗ ꯑꯣꯏꯔꯛꯏꯕ ꯐꯤꯕꯝꯁꯤꯅ ꯃꯇꯨꯡ ꯏꯟꯅ ꯑꯩꯈꯣꯏꯁꯦ ꯇꯁꯦꯡꯅ ꯄ꯭ꯔꯖꯥꯁꯤꯡꯁꯦ ꯑꯩꯈꯣꯏꯒꯤ ꯍꯥꯃꯦꯡ ꯍꯥꯏꯕ ꯕꯟꯗꯤꯒꯤ ꯍꯥꯃꯦꯡ ꯍꯥꯏꯕꯗꯣ ꯇꯥꯕꯒ ꯆꯞ ꯃꯥꯟꯅꯔꯦ ꯑꯗꯨꯅ ꯃꯔꯝ ꯑꯣꯏꯔꯒ ꯉꯁꯤ ꯑꯩꯈꯣꯏꯅ ꯍꯥꯏꯖꯒꯗꯕ ꯃꯁꯤꯒꯤ ꯌꯥꯝꯅ ꯂꯨꯔꯕ ꯃꯇꯝ ꯃꯔꯝꯗꯤ ꯍꯥꯏꯔꯤꯕ ꯃꯇꯝꯁꯤꯗ ꯑꯩꯈꯣꯏ ꯃꯤ ꯀꯌꯥ ꯁꯤꯈꯤ ꯀꯃꯥꯏꯅ ꯇꯧꯅ ꯁꯤꯕꯅꯣ ꯂꯥꯟ ꯀꯥꯞꯅꯔꯒ ꯁꯤꯕ ꯑꯃꯠꯇ ꯅꯠꯇꯦ ꯅꯨꯃꯤꯠꯇꯨꯒꯤ ꯖꯤꯔꯤꯒꯤ ꯊꯧꯗꯣꯛꯇ 2 ꯑꯃꯅ ꯑꯌꯨꯛꯇ ꯁꯤꯈ꯭ꯔꯦ 3 ꯑꯃꯅ ꯐꯥꯈ꯭ꯔꯦ ꯑꯗꯨꯗ ꯏꯆꯥ 3 ꯌꯥꯎꯔꯤ ꯏꯆꯥ 3ꯗꯨꯒꯤ ꯃꯔꯛꯇ ꯊꯥ 9ꯗ ꯉꯥꯏꯔꯤꯕ ꯑꯩꯈꯣꯏꯒꯤꯗꯤ ꯑꯣꯏꯅꯗꯤ ꯏꯁꯨꯕꯨ ꯍꯥꯏꯕ ꯌꯥꯔꯅꯤ ꯑꯗꯨꯒꯨꯝꯕ ꯃꯌꯥꯝ ꯑꯃ ꯇꯝꯊꯤꯅ ꯃꯤꯍꯥꯠꯇꯅ ꯇꯧꯔꯕ ꯑꯗꯨꯒꯤ ꯃꯇꯨꯡꯗ ꯁꯥꯎꯒꯠꯂꯛꯄꯗꯒꯤ ꯏꯆꯥ ꯏꯁꯨ ꯃꯌꯥꯝꯅ ꯍꯥꯏꯕꯗꯤ ꯂꯩꯔꯤꯕ ꯊꯥꯒ 23 ꯆꯪꯁꯤꯜꯂꯛꯑꯕ ꯑꯩꯈꯣꯏꯒꯤ ꯁꯦꯡꯅ ꯍꯥꯏꯕꯗ ꯑꯩꯈꯣꯏꯒꯤ ꯁꯤꯆꯨꯋꯦꯁꯟꯁꯦ ꯁꯔꯀꯥꯔꯅ ꯀꯟꯇ꯭ꯔꯣꯜ ꯇꯧꯕ ꯉꯝꯗ꯭ꯔꯦ ꯍꯥꯏꯗꯅ ꯁꯥꯎꯅꯔꯛꯄ ꯃꯌꯥꯝꯗꯒꯤ ꯑꯗꯨꯗ ꯊꯣꯛꯈꯤꯕ ꯑꯃꯗꯁꯨ ꯑꯩꯈꯣꯏꯒꯤ ꯏꯁꯥꯒꯤ ꯑꯩꯈꯣꯏꯒꯤ ꯁ꯭ꯇꯦꯠ ꯐꯣꯔꯁ ꯑꯣꯏꯅ ꯂꯩꯔꯤꯕ ꯑꯩꯈꯣꯏꯒꯤ ꯅꯦꯇ꯭ꯔꯥ ꯃꯥꯅꯒ ꯇꯧꯈꯤꯕ ꯄꯣꯠ ꯃꯗꯨ ꯄꯨꯝꯅꯃꯛꯇꯨ ꯄꯨꯟꯁꯤꯜꯂꯕ ꯃꯇꯨꯡꯗ ꯑꯩꯈꯣꯏꯅ ꯉꯁꯤꯒꯤ ꯄ꯭ꯔꯦꯁ ꯃꯤꯠ ꯑꯁꯤ ꯊꯝꯖꯕꯅꯤ ꯃꯔꯝꯗꯤ ꯏꯆꯥꯁꯤꯡꯅ ꯇꯧꯔꯤꯕ ꯃꯌꯥꯝꯅ ꯂꯥꯎꯔꯛꯏꯕ ꯃꯌꯥꯝꯅ ꯇꯧꯔꯤꯕ ꯄꯣꯠꯇꯣ ꯀꯔꯤꯅꯣ ꯍꯥꯏꯕ ꯈꯟꯐꯝ ꯑꯃꯁꯨ ꯊꯣꯛꯄ꯭ꯔꯥ ꯍꯥꯏꯅ ꯈꯜꯂꯤ ꯃꯔꯝꯗꯤ ꯃꯤꯌꯥꯝꯅ ꯍꯥꯏꯔꯛꯏꯕ ꯄꯣꯠꯁꯦ प्रजाꯅ ꯍꯥꯏꯔꯛꯏꯕ ꯄꯣꯠꯁꯦ ꯍꯧꯖꯤꯛ ꯉꯁꯤ ꯉꯔꯥꯡꯗꯒꯤ ꯊꯣꯛꯄ ꯊꯧꯗꯣꯛꯇ ꯍꯥꯏꯔꯛꯄ ꯅꯠꯇꯦ ꯃꯃꯥꯡꯗꯒꯤ ꯊꯣꯛꯂꯛꯏꯕ ꯃꯌꯥꯝꯗꯒꯤ ꯍꯥꯏꯔꯒ ꯂꯥꯛꯄ ꯄꯣꯠꯇꯨꯗ ꯍꯦꯟꯅ ꯇꯝꯊꯤꯕ ꯃꯑꯣꯡꯗ ꯇꯧꯈꯤꯕ ꯊꯧꯗꯣꯛꯇꯨꯗꯅ ꯄꯦꯟꯗꯗꯅ ꯏꯆꯥ ꯏꯁꯨ ꯃꯌꯥꯝ ꯂꯩꯔꯤꯕ प्रजा ꯃꯃꯥ ꯏꯕꯦꯜ ꯃꯌꯥꯝꯁꯤꯗ ꯁꯥꯎꯗꯨꯅ ꯊꯣꯛꯈꯤꯕ ꯉꯥꯛꯇꯅꯤ ꯃꯗꯨꯏꯗꯨꯗ ꯃꯥꯅ ꯑꯇꯝꯅꯅ ꯑꯗꯨꯃꯥꯏꯅꯒ ꯗꯤꯐꯦꯟꯁ ꯍꯣꯏ ꯃꯥ ꯃꯌꯥꯝꯅ ꯍꯥꯏꯅꯕꯗꯤ ꯃꯥ ꯀꯩꯒꯨꯝꯕ ꯈꯔꯁꯨ ꯃꯗꯨ ꯃꯇꯥꯡꯗꯨꯗ ꯃꯥ ꯀꯩꯅꯣꯗ ꯂꯩꯕꯅꯤना ꯀ꯭ꯋꯥꯇꯔꯗ ꯂꯩꯕꯅꯤना ꯀꯩꯅꯣ ꯇꯧꯗꯅ ꯈꯣꯠꯇꯅ ꯃꯥꯒꯤ ꯀꯩꯅꯣ ꯅꯣꯔꯃꯦꯜ ꯇꯥꯍꯧꯗꯕꯅꯦ ꯍꯥꯏ ꯑꯗꯨꯕꯨ ꯑꯣꯏꯔꯤꯕ ꯁꯤꯆꯨꯋꯦꯁꯟꯗ ꯃꯥꯅ ꯅꯣꯔꯃꯦꯜ ꯇꯥꯍꯧꯗꯕ ꯍꯥꯏꯕꯗꯨ ꯌꯥꯗꯦ ꯃꯥꯒꯤꯗꯤ ꯑꯀꯟꯕ ꯄꯅꯤꯁꯃꯦꯟ ꯑꯃ ꯃꯉꯣꯟꯗ ꯄꯤꯐꯝ ꯊꯣꯛꯏ ꯑꯗꯨꯅ ꯃꯥꯒꯤ ꯑꯣꯏꯅꯗꯤ ꯇꯁꯦꯡꯅ प्रजा ꯃꯤꯌꯥꯝꯅ ꯂꯩꯔꯤꯕ ꯄꯨꯝꯅꯃꯛꯁꯤꯅ ꯉꯥꯛꯄꯤꯐꯝ ꯊꯣꯛꯇꯦ ꯍꯥꯏꯕ ꯄꯣꯠꯇꯨꯅꯤ ꯇꯧꯔꯤꯕ क्राइमसे अखोई अमत्तगी नते प्रजागा तसेंगा कलोगी नते पुनमकी माइकई मरी चटप यादना लेराबा असुक सांगलबा मतमसिरो ओइरेबा कंडीशन म्याम खंगना खंगना अदुगुमना तबुदी तसेंगा मोइदा सुकुटपा कनो तोरगसु खोई यूनिफॉर्म द लेरगसु मदु योचादबा थबगनी अदुगा स्वाइगी तंपाक्ता सेंग हाबदा खोई स्वाइगी इम्फालदा होजिक तौरिबा पोट खुदिमकसे तसेंगा नुवाइत्रे नुबितुदा कनानबु सावरोइदुनो कनानबु पेनदोइनो आगांसिंदुगी मोय सिबगी अहुम थादोरपा मतमदा करंबा मियोइना सेंगदा हाबदा मोइना लागुमा चंग्रगा नोमैदुमना पानबने हाइरगदी लोइमा खांगदना दुम खांगला इंगसी खुनगापा मयाम अमा थवाइना पोंधा ओइहि खांगगा दुम लेनरी अदुबु कैसु खंगजदरबा संसार करिनो खंगद्रबा इसिंगी महौ चाकी महौ इंजांगी महौ खंगदेबा खुदिमकतो मखोय सिंदो दुमाइना हलकपा हाबा पोतुददी कमाना करंबा ममा करंबा मयाबा करंबा मने करंबा मबु मपा पेंदना लेगदोइनो हाबो सरकारना खरा खनबियु मदुगी पेंदबदुना मखोयना अदुगुंबा खरा थौदोक तौरबदा हौजिक अखोयदा ngasi ngarangdagi dom phone se tawraga leire मोइजे सुमाइना फाबीबा खोबीबा मदु तौबिगनु मदुन हेना असावबदु ओइननी अदु सरपुदी हौहिबदुदी तसेंगना सोमदा सु पेंदोपिबा मरमदी रिलीफ केंदा युम मै चागा लाइदो था ट्राइन पानी मोइगी थमोइदा कै चेलंगदगे अखोइना खतन प्रजा सिंदुना पेंदबा खतन तौबदुददी हौजिकसे याना कैनो प्रॉब्लम ओइहले हाय मदु ओइहनगुमसी हौहिबदुमदी अखोइना नागमिनरगा अखोइ हुजिक प्रजा अमसुं सरकार अमसुं लैरिबा अखोइगी खुनगापसे विलेज बलंदी अखोइ पुंजलगा कैदौसिगे हाइबदो मदु खनबा मतम यौरे मरमदी हुजिगी ओइरेबा स्टेप्स दा अखोइना सुमाइना नामपांग तादना अमगा हुनदना अमगा ngangnadana laibagi matam nate अखोइ से तसेंगा माइकै मरी से पुलपना फाजलगा थम्मगा अखोइ से पुरा पुंसी अमदा लेखोइना लेलिबा पुंसी से अदुना मसैसिदा नमपाक तानबिदबा अमगा नुसिनदबा अमगा चिंदा पोंगानदना तौनबगी मतम नते अदुगा अमखतंगी रिक्वेस्ट अमना अमु अखोइगी एमएलए सिंसे याम फै हुजिक तसेंगा एमएलए की दमकता प्रजा म्याम केंद्रगी माई केंद्रगी ने हाइदना अखोइ मीडिया दा कैदो उतरे अदुबु एमएलए अमन मिनिस्टर अमना केंद्र खतगी एमएलए मिनिस्टर नतेबा एमएलए हाइबदुगी मीनिंग फॉर्म दो अदुम खतन सु खंगी मथौ ताइ अदुना लेबिलिबा माइगी दमकता ने हाइदना प्रजा म्याम माइगी दमकता खलिबा कोइसु खल्ले खंदबा नते कोइसु लोइबा
ꯑꯩꯒꯤ ꯀꯩꯅꯣꯗ ꯂꯦꯞꯄꯤꯕ ꯃꯥꯒꯤ ꯔꯤꯄ꯭ꯔꯖꯦꯟꯇꯦꯇꯤꯚ ꯃꯥꯅ ꯂꯤꯗꯔꯅꯤ ꯍꯥꯏꯗꯅ ꯂꯦꯞꯈ꯭ꯔꯕꯅꯤꯅ ꯂꯤꯗꯔꯗꯣ ꯀꯦꯟꯗ꯭ꯔꯒꯤ ꯂꯤꯗꯔ ꯑꯣꯏꯔꯒꯗꯤ ꯑꯩꯈꯣꯏ ꯁꯨꯝ ꯑꯄꯤꯛꯄꯒꯤ ꯄꯨꯟꯁꯤ ꯍꯥꯏꯕꯗꯣ ꯁꯨꯝ ꯑꯣꯏꯁꯜꯂꯛꯑꯅꯤ ꯑꯩꯈꯣꯏꯒꯤ ꯀꯦꯟꯗ꯭ꯔꯗꯒꯤ ꯊꯥꯒꯠꯈꯤꯕ ꯃꯤꯁꯦ ꯃꯤꯌꯥꯝꯒꯤꯗꯃꯛꯅꯤ ꯂꯩꯕꯥꯛꯀꯤꯗꯃꯛꯅꯤ ꯍꯥꯏꯕꯗꯣ ꯃꯗꯨ ꯈꯜꯍꯟꯕꯒꯤ ꯃꯊꯧ ꯇꯥꯏ ꯑꯗꯨꯅ ꯃꯔꯝ ꯑꯣꯏꯔꯒ ꯍꯥꯏꯔꯤꯕ ꯃꯥꯒꯤ ꯀꯦꯟꯗ꯭ꯔꯒꯤ ꯀꯥꯈꯤꯕ MLA ꯃꯤꯅꯤꯁꯇꯔ ꯍꯧꯖꯤꯛ ꯑꯩꯈꯣꯏꯒꯤ ꯂꯩꯕꯤꯔꯤꯕ ꯄ꯭ꯔꯖꯥ ꯄꯨꯝꯅꯃꯛꯅ ꯃꯈꯣꯏꯁꯦ ꯀꯔꯥꯏꯒꯤ ꯃꯐꯝꯗ ꯆꯠꯍꯜꯂꯒ ꯀꯔꯝꯅ ꯊꯕꯛ ꯇꯧꯍꯟꯁꯤꯒꯦ ꯍꯥꯏꯕꯗꯣ ꯃꯗꯨ ꯈꯜꯍꯟꯕꯒꯤ ꯃꯊꯧ ꯇꯥꯔꯦ ꯃꯔꯝꯗꯤ ꯑꯩꯈꯣꯏꯅ ꯍꯥꯏꯖꯕ ꯄꯣꯠ ꯂꯥꯟꯅ ꯎꯅꯕ ꯅꯠꯇꯕꯤꯗ ꯁꯣꯝꯗ ꯀꯦꯟꯗ꯭ꯔꯒꯤꯗꯃꯛꯇ ꯄ꯭ꯔꯖꯥ ꯆꯣꯡꯊꯣꯛꯇꯅ ꯍꯥꯏꯕꯤꯔꯛꯄꯅꯁꯨ ꯁꯣꯝꯒꯤ ꯀꯦꯟꯗ꯭ꯔꯗꯨꯒꯤ MLA ꯕꯨ ꯑꯣꯏꯔꯣ ꯃꯤꯅꯤꯁꯇꯔ ꯑꯗꯨꯅ ꯒ꯭ꯌꯥꯟ ꯇꯥꯍꯜꯂꯒ ꯍꯧꯖꯤꯛ ꯑꯣꯏꯔꯤꯕ ꯄꯣꯠꯁꯤꯗꯗꯤ ꯁꯨꯃꯥꯏꯅ ꯁꯨꯝ ꯇꯧꯅꯔꯒ ꯂꯩꯕꯗꯤ ꯌꯥꯗꯦ ꯁꯥꯔ ꯃꯥ ꯃꯇꯣꯝꯕ ꯆꯥꯎꯕ ꯃꯥꯒꯤ ꯀꯧꯅꯕ ꯃꯥꯒꯤ ꯂꯤꯗꯔꯗꯨꯗ ꯍꯥꯏꯔꯒ ꯑꯦꯁꯦꯝꯕ꯭ꯂꯤꯗ ꯍꯧꯖꯤꯛ ꯑꯩꯈꯣꯏꯒꯤ ꯑꯦꯁꯦꯝꯕ꯭ꯂꯤꯁꯤ ꯀꯩꯗꯧꯅꯕ ꯂꯩꯕ ꯑꯦꯁꯦꯝꯕ꯭ꯂꯤꯅꯣ ꯃꯁꯤꯒꯤ ꯑꯦꯁꯦꯝꯕ꯭ꯂꯤꯁꯤꯗ ꯑꯃꯨꯛꯇꯪ ꯆꯞ ꯃꯥꯟꯅꯕ ꯍꯥꯏꯕꯗꯤ ꯑꯃꯠꯇꯒꯤ ꯅꯠꯇꯕ ꯁꯣꯝ ꯅꯥꯀꯟꯗ 25 ꯂꯥꯛꯑꯦ 17 ꯂꯥꯛꯇ꯭ꯔꯦ ꯑꯗꯨꯒꯨꯝꯕ ꯂꯣꯏ ꯊꯥꯗꯣꯛꯃꯤꯟꯅꯔꯒ ꯑꯩꯈꯣꯏ ꯃꯤꯌꯥꯝꯅ ꯃꯈꯣꯏꯁꯦ ꯑꯃꯨꯛꯇꯪ ꯑꯦꯁꯦꯝꯕ꯭ꯂꯤ ꯐꯥꯎꯇꯪ ꯄꯨꯁꯟꯅꯕ ꯂꯝꯕꯤ ꯍꯣꯠꯅꯁꯤ ꯑꯗꯨꯒ ꯔꯤꯖꯣꯂꯨꯁꯟ ꯈꯨꯗꯤꯡꯃꯛ ꯑꯦꯁꯦꯝꯕ꯭ꯂꯤꯗꯒꯤ ꯄꯥꯁ ꯇꯧꯕ ꯂꯧꯍꯟꯁꯤ ꯃꯔꯝꯗꯤ ꯇꯁꯦꯡꯅ ꯍꯥꯏꯔꯕꯗ ꯃꯣꯏꯅ ꯂꯧꯕ ꯌꯦꯡꯉꯨ ꯁꯦꯡꯅ ꯍꯥꯏꯕꯗ ꯂꯤꯂꯣꯡꯒꯤ ꯑꯩ ꯅꯍꯥꯟ ꯃꯦꯗꯤꯌꯥꯗ ꯎꯖꯕꯅꯤ ꯑꯃꯈꯛꯇ ꯃꯦꯃꯣꯔꯦꯟꯗꯝ ꯄ꯭ꯔꯥꯏꯝ ꯃꯤꯅꯤꯁꯇꯔꯗ ꯄꯤꯁꯜꯂꯦ ꯍꯥꯏꯗꯅ ꯈꯣꯠꯇꯅ ꯑꯗꯣ ꯑꯩꯈꯣꯏ ꯀꯩꯁꯨ ꯉꯁꯤꯐꯥꯎꯗ ꯑꯩꯈꯣꯏꯅ ꯂꯥꯎꯔꯤꯕ COSOꯅ ꯂꯥꯎꯕ ꯄ꯭ꯔꯖꯥꯅ ꯂꯥꯎꯕ ꯂꯣꯏꯅꯃꯛꯅ ꯂꯥꯎꯕꯗꯣ ꯇꯥꯗꯗꯅ ꯉꯁꯤ ꯑꯩꯈꯣꯏꯅ ꯍꯥꯏꯗꯅ ꯂꯥꯎꯗꯅ ꯂꯥꯛꯏ ꯑꯁꯥꯝ ꯔꯥꯏꯐꯜ ꯂꯧꯊꯣꯛꯀꯗꯕꯅꯤ ꯍꯧꯖꯤꯛꯇꯤ ꯌꯦꯡꯉꯨ ꯑꯥꯔꯝ ꯁ꯭ꯄꯦꯁꯤꯌꯦꯜ ꯄꯋꯥꯔ ꯑꯦꯛ ꯊꯝꯖꯤꯜꯂꯛꯏꯁꯤꯅꯤ ꯑꯗꯨꯅ ꯇꯥꯛꯄꯗꯤ ꯑꯩꯈꯣꯏ ꯁꯦꯟꯇꯔꯅ ꯑꯩꯈꯣꯏꯒꯤ ꯄꯣꯠꯁꯦ ꯏꯇꯥ ꯇꯥꯗ꯭ꯔꯦ ꯍꯥꯏꯇꯥꯔꯒꯗꯤ ꯑꯩꯈꯣꯏ ꯃꯁꯦꯟ ꯁꯨꯃꯥꯏꯅ ꯇꯧꯅꯕ ꯃꯊꯧ ꯇꯥꯗꯦ ꯅꯨꯡꯁꯤꯕꯤꯔꯤꯕ ꯀꯦꯟꯗ꯭ꯔꯒꯤ ꯄ꯭ꯔꯖꯥꯅ ꯑꯩꯈꯣꯏꯒ ꯀꯦꯟꯗ꯭ꯔꯁꯤꯒꯤ ꯂꯤꯗꯔꯁꯦ ꯑꯐꯕꯅꯤ ꯍꯥꯏꯕ ꯄꯣꯠꯇꯣ ꯃꯗꯨꯒꯤ ꯀꯦꯟꯗ꯭ꯔꯒꯤ ꯂꯤꯗꯔꯗꯨꯁꯨ ꯑꯦꯁꯦꯝꯕ꯭ꯂꯤꯗ ꯊꯝꯖꯤꯟꯁꯤ ꯄꯨꯝꯅꯃꯛ ꯊꯝꯖꯤꯟꯃꯤꯟꯅꯔꯒ ꯑꯄꯨꯟꯕꯒꯤ ꯑꯣꯏꯕ ꯔꯤꯖꯣꯂꯨꯁꯟ ꯑꯃ ꯂꯧꯍꯟꯁꯤ ꯑꯗꯨꯒꯨꯝꯅ ꯇꯧꯔꯛꯄ ꯃꯇꯝꯗ ꯀꯅꯥꯒꯨꯝꯕ ꯑꯝꯇꯅ ꯃꯥꯒꯤ ꯃꯌꯨꯝꯗ ꯗꯨꯡ ꯊꯣꯡꯕ ꯃꯥꯒꯤ ꯃꯌꯨꯝꯗ ꯃꯩ ꯊꯥꯕ ꯀꯔꯤꯝꯇ ꯇꯧꯅꯔꯣꯏ ꯂꯩꯕꯤꯔꯤꯕ ꯄ꯭ꯔꯖꯥ ꯄꯨꯝꯅꯃꯛꯁꯨ ꯑꯩꯈꯣꯏꯒꯤ CSOꯁꯨ ꯉꯥꯏꯔꯦ ꯑꯩꯈꯣꯏꯁꯦ ꯇꯁꯦꯡꯅ ꯍꯧꯖꯤꯛ ꯌꯥꯝ ꯂꯨꯕ ꯑꯩꯈꯣꯏ ꯄꯣꯖꯤꯁꯟꯅꯤ ꯑꯩꯈꯣꯏ ꯏꯁꯥꯒꯤ ꯃꯥꯒꯤ ꯃꯦꯔꯥꯒꯤ CSOꯁꯨ ꯑꯩꯈꯣꯏ ꯑꯆꯨꯝꯕꯒꯤꯗꯃꯛꯇ ꯇꯧꯕ ꯈꯨꯗꯤꯡꯃꯛꯇꯗꯤ ꯑꯩꯈꯣꯏ ꯑꯗꯨꯝ ꯌꯥꯎꯖꯒꯦ ꯍꯥꯏꯗꯅ ꯉꯁꯤꯁꯨ ꯑꯗꯨꯝ ꯌꯥꯎꯔꯒ ꯂꯥꯛꯆꯩꯁꯤꯅꯤ ꯑꯗꯨꯒ ꯅꯍꯥꯟꯒꯤ ꯑꯩꯈꯣꯏꯒꯤ ꯃꯣꯏꯅ ꯑꯩꯈꯣꯏꯒꯤ ꯁꯔꯀꯥꯔꯒꯤꯗ ꯑꯩꯈꯣꯏ ꯅꯍꯥꯟ ꯃꯣꯏ ꯃꯤꯇꯤꯡ ꯐꯝꯃꯒ ꯃꯣꯏꯅ ꯔꯤꯖꯣꯂꯨꯁꯟ 9 ꯂꯧꯔꯒ ꯋꯤꯛ ꯑꯃ ꯉꯥꯏꯕ ꯍꯥꯏꯕꯗꯣ ꯍꯣꯏ ꯉꯥꯏꯁꯤ ꯀꯩꯁꯨ ꯀꯥꯏꯗꯦ ꯑꯗꯨꯕꯨ ꯑꯗꯨꯅ ꯀꯌꯥꯝꯅ ꯔꯤꯖꯅꯦꯕꯜ ꯑꯣꯏꯅꯤ ꯑꯣꯏꯔꯣꯏ ꯍꯥꯏꯕꯁꯦ ꯑꯩꯈꯣꯏꯅ ꯊꯥ 13 ꯃꯅꯨꯡꯗ ꯂꯣꯏ ꯈꯪꯈ꯭ꯔꯕ ꯉꯥꯛꯇꯅꯤ ꯑꯗꯨꯅ ꯃꯁꯤꯒꯤ ꯇꯣꯉꯥꯟꯕ ꯄꯣꯂꯤꯇꯤꯛꯁ ꯒꯦꯝ ꯁꯥꯟꯅꯕꯤꯒꯅꯨ ꯑꯩꯈꯣই ꯃꯁꯦꯟ ꯍꯥꯠꯅꯕ ꯀꯥꯟꯅꯗꯦ ꯑꯩꯈꯣই ꯃꯁꯦꯟ ꯁꯥꯎꯅꯕ ꯀꯥꯟꯅꯗꯦ ꯑꯗꯨꯏ ꯁꯔꯨꯛꯄꯨꯗꯤ ꯑꯩꯒꯤ MLA ꯑꯩꯒꯤ ꯃꯤꯅꯤꯁꯇꯔꯗꯣ ꯅꯨꯡꯁꯤꯕꯤꯕ ꯀꯥꯡꯕꯨꯅꯁꯨ ꯄꯨꯂꯞ ꯑꯦꯁꯦꯝꯕ꯭ꯂꯤꯁꯤꯗ ꯑꯃꯨꯛꯇꯪ ꯐꯝꯍꯟꯁꯤ ꯑꯣꯄꯣꯖꯤꯁꯟ ꯔꯨꯂꯤꯡ ꯊꯝꯗꯅ ꯃꯈꯣꯏ 50 ꯂꯦꯝꯍꯧꯔꯤꯕ 10ꯗꯨꯃꯗꯤ ꯁꯦꯄꯔꯦꯠ ꯍꯥꯏꯕꯒꯤ ꯍꯣꯏ ꯉꯁꯥꯏ ꯑꯩ ꯍꯥꯏꯐꯦꯠ ꯀꯩꯅꯣꯗ ꯑꯩꯈꯣꯏꯒꯤ ꯅ꯭ꯌꯨꯁꯄꯦꯄꯔꯗ ꯍꯥꯏꯐꯦꯠ ꯎꯖꯩ ꯃꯣꯏ ꯁ꯭ꯄꯤꯀꯔꯅ ꯑꯦꯛꯁꯟ ꯂꯧꯕꯒꯤ ꯃꯣꯏ ꯇꯥꯟꯅ ꯈꯣꯠꯅ ꯇꯧꯔꯦ ꯑꯗꯨꯕꯨ ꯊꯦꯡꯅꯁꯨ ꯊꯦꯡꯅ ꯃꯃꯤꯠ ꯄꯥꯡꯉꯛꯄꯒꯤꯗꯃꯛꯇ ꯁ꯭ꯄꯤꯀꯔꯕꯨꯁꯨ ꯑꯩꯈꯣꯏ ꯊꯥꯒꯠꯆꯔꯤ ꯑꯗꯨꯅ ꯍꯧꯖꯤꯛꯀꯤ ꯍꯥꯏꯔꯤꯕ ꯈꯨꯗꯤꯡꯃꯛꯁꯦ ꯑꯃꯨꯛꯇꯪ ꯑꯦꯁꯦꯝꯕ꯭ꯂꯤꯗ ꯏꯟꯁꯤꯟꯁꯤ ꯑꯩꯈꯣꯏ ꯃꯌꯥꯝ ꯆꯪꯉꯒ ꯄ꯭ꯔꯖꯥ ꯄꯨꯝꯅꯃꯛꯅ ꯑꯩꯈꯣꯏꯁꯨ ꯏꯃꯥꯏ ꯃꯩꯔꯥ ꯑꯣꯏꯅ ꯎꯗꯕ ꯑꯩꯈꯣꯏꯒꯤ ꯀꯦꯟꯗ꯭ꯔꯒꯤ ꯃꯤꯅꯤꯁꯇꯔꯁꯨ ꯆꯞ ꯃꯥꯟꯅꯅ ꯂꯣꯏꯅꯃꯛꯇꯣ ꯑꯁꯤꯗ ꯑꯃꯨꯛꯇꯪ ꯊꯝꯖꯤꯟꯁꯦꯕ